ꯆꯠꯂꯁꯤ ꯆꯪꯉꯣ 망ꯊꯧ ꯅꯪ ꯆꯪꯉꯣ ꯅꯪ ꯆꯪꯉꯣ ꯑꯁ ꯀꯩꯅꯣ ꯀꯅꯥ ꯍꯪꯒꯗꯕꯅꯣ ꯇꯥꯃꯣ ꯑꯩꯈꯣꯏ ꯄꯣꯠ ꯌꯣꯟꯕ ꯂꯥꯛꯆꯕꯅꯤ ꯇꯥꯃꯣ ꯀꯔꯤ ꯄꯣꯠꯅꯣꯅꯦ ꯇꯥꯃꯣ ꯑꯩꯈꯣꯏꯒꯤꯁꯦ ꯀꯣꯁꯃꯦꯇꯤꯛ ꯑꯥꯏꯇꯦꯝꯁꯤꯡꯁꯨ ꯌꯥꯎꯖꯔꯤ ꯑꯗꯨꯒ ꯑꯇꯩ ꯑꯇꯩ ꯁꯥꯄꯣꯟ ꯀꯩꯀꯥ ꯃꯌꯥꯝ ꯑꯃꯁꯨ ꯌꯥꯎꯖꯔꯤ ꯇꯥꯃꯣ ꯆꯅꯨ ꯇꯥꯔꯤꯕ꯭ꯔꯥ ꯅꯪꯕꯣ ꯀꯩ ꯍꯥꯏꯒꯦ ꯁꯤꯗ ꯀꯣꯁꯃꯦꯇꯤꯛ ꯌꯣꯟꯕ ꯂꯥꯛꯏꯁꯤ ꯌꯦꯡꯍꯧꯒꯗ꯭ꯔꯣ ꯉꯔꯥꯡꯗ ꯂꯩꯗ ꯉꯥꯏꯔꯤꯗꯨꯕꯨ ꯌꯦꯡꯉꯔꯣꯏ ꯍꯥꯏꯕꯤꯈ꯭ꯔꯣ 이붕어 나태이마 ꯌꯦꯡꯉꯨꯔꯦ ꯍꯥꯏꯁꯤ ꯅꯣꯏ ꯁꯥꯎ ꯌꯥꯗꯦꯀꯣ ꯁꯥꯎꯗꯦꯗ ꯇꯥꯃꯣ ꯀꯃꯥꯏ ꯇꯧꯅꯤ ꯁꯤꯗꯤ ꯃꯄꯥꯟꯗꯁꯨ ꯊꯣꯛꯂꯛꯇꯦ 이따이마 ꯂꯧꯗ꯭ꯔꯃꯛꯁꯨ ꯌꯦꯡꯐꯥꯎꯗꯤ ꯊꯣꯛꯄꯤꯔꯣ 이따이마 ꯀꯩꯅꯣꯅꯦ ꯃꯤꯅ ꯌꯦꯡꯉꯔꯣꯏ ꯍꯥꯏꯔ ꯃꯇꯝꯗ ꯃꯣꯏ ꯄꯣꯠ ꯈꯨꯌꯣꯟꯁꯤꯕꯣ ꯇꯥꯃꯣ ꯁꯥꯎꯕꯤꯕ ꯌꯥꯗꯦꯀꯣ ꯑꯩꯈꯣꯏ ꯄꯣꯠꯁꯦ ꯌꯥꯝ ꯂꯦꯇꯦꯁ ꯑꯣꯏꯕ ꯑꯗꯨꯅꯅꯤ ꯂꯦꯇꯦꯁ ꯉꯥꯛꯇꯅꯦꯕ 이따이마 ꯑꯝꯇ ꯊꯣꯛꯄꯤꯔꯨꯗ ꯍꯣꯏ ꯌꯦꯡꯉꯔꯣꯏ ꯍꯥꯏꯔꯤ ꯃꯇꯝꯗ ꯀꯔꯤ ꯆꯥꯒꯦ ꯉꯥꯎꯁꯟꯅꯣꯏꯅꯣ ꯅꯣꯏꯕꯣ 이해 ꯆꯅꯨ ꯂꯦꯝꯕꯤ야 미기수주 비즈니스니나 하이리ꯕꯅꯤ네 ꯅꯪ ꯑꯗꯨꯝ ꯁꯥꯎꯔꯤꯗꯨ ꯀꯔꯤꯒꯤꯅꯣ ꯑꯩ ꯃꯁꯤ ꯌꯥꯝ ꯁꯥꯎꯔ ꯃꯥꯜꯂꯦ ꯑꯩꯈꯣꯏ ꯃꯨꯛ ꯆꯠꯆꯔꯨꯒꯤꯒꯦ ꯇꯥꯃꯣ ꯂꯧꯅꯨ ꯍꯧꯖꯤꯛꯀꯥꯟ ꯄꯣꯠ ꯌꯣꯟꯕꯁꯤꯡꯁꯤꯅꯅꯦ ꯍꯤꯛ ꯍꯦꯜ ꯃꯤꯅ ꯂꯧꯔꯔꯣꯏ ꯍꯥꯏꯔ ꯃꯇꯝꯗ ꯁꯨꯔꯨ ꯍꯦꯛꯇ ꯅꯩꯔꯤꯅꯤ ꯑꯣꯟꯊꯣꯛꯄꯅꯤꯍꯦ ꯑꯁꯤꯗꯤ ꯁꯥꯃꯨꯒ ꯂꯣꯏꯔꯝꯗꯧ ꯃꯥꯜꯂꯤꯌꯦ ꯂꯣꯏ ꯊꯧꯔꯣꯏ 시럽니해 ngasi luhonggadobaduro adudi adagi ani suba lerakse asida chango aisu magi luhongbane chatlise ꯌꯥꯝ ꯅꯨꯡꯉꯥꯏꯖꯔꯦ ꯑꯗꯨꯗꯤ hoi ꯇꯥꯎ ꯀꯝꯗꯧꯁꯦ ꯍꯥꯏꯕꯅꯣ ꯑꯁ ꯑꯩ ꯀꯩꯗꯧꯗꯣꯏꯅꯣ ꯈꯪꯗ꯭ꯔꯦꯗ ꯆꯤꯟꯍꯦꯟ ꯃꯥꯡꯈ꯭ꯔꯕꯣ ꯃꯌꯨꯝ ꯆꯪꯉꯨꯔꯁꯤꯔꯥ ꯑꯁ ꯅꯪ ꯑꯩ ꯉꯥꯡꯊꯣꯔꯛꯄꯁꯤꯅꯕ ꯁꯤꯕꯝ ꯅꯥꯕ ꯉꯥꯛꯇ ꯑꯁ ꯑꯁꯦꯡꯕ꯭ꯔꯥ ꯁꯦꯡꯗꯕ꯭ꯔꯥꯗꯣ ꯑꯃꯨꯛꯇꯪꯗꯤ ꯌꯦꯡꯅꯤꯡꯉꯤꯕ ꯍꯣꯏꯗꯦ ꯊꯤꯔꯁꯤ ꯆꯪꯉ ꯆꯠꯂꯣ ꯇꯥꯃꯣ ꯑꯩꯈꯣꯏ ꯀꯦꯃꯦꯔꯥꯃꯦꯟ ꯐꯤꯕꯝꯁꯤꯡꯁꯤꯒ ꯀꯦꯃꯦꯔꯥꯗꯤ ꯀꯗꯥꯏ ꯇꯥꯃꯣ ꯒꯥꯔꯤꯗꯤ ꯍꯧꯔꯦ ꯑꯥꯗ ꯇꯥꯃꯣ ꯀꯗꯣꯝꯗꯤ ꯂꯥꯛꯄ ꯀꯦꯃꯦꯔꯥꯃꯦꯟ ꯍꯥꯟꯅ ꯑꯝꯇ ꯌꯦꯡꯍꯧꯈꯤꯒꯦꯗ ꯉꯁꯥꯏ ꯂꯩ ꯂꯦꯡꯕ ꯅꯝꯕꯁꯨ ꯅꯣꯏ ꯅꯠꯇꯦ ꯕꯣꯔꯁꯨ ꯂꯥꯛ ꯍꯣꯠꯅꯔꯦꯍꯦ ꯐꯨꯝꯆꯥ ꯅꯣꯏꯅ ꯀꯗꯣꯝꯗꯤ ꯂꯥꯛꯄ ꯀꯦꯃꯦꯔꯥꯃꯦꯟꯅꯣꯅꯦ ꯉꯁꯥꯏ ꯂꯥꯛꯄꯗꯨꯒ ꯇꯥꯃꯣ ꯑꯩꯈꯣꯏ ꯑꯄꯨꯟꯕꯅꯤ ꯇꯥꯃꯣ ꯗ꯭ꯔꯦꯁ ꯍꯣꯡꯈꯤꯅꯤ ꯇꯥꯃꯣ ꯃꯁꯤ ꯃꯤꯅ ꯉꯥꯡꯕꯗꯤ ꯇꯥꯗꯦ ꯇꯧꯐꯝꯗ ꯈꯨꯝꯃꯤꯅꯦ ꯃꯁꯦ ꯅꯪ ꯋꯥ ꯁꯨꯝ ꯉꯥꯡꯗꯅ ꯂꯩ ꯄ꯭ꯔꯞ ꯆꯦꯜꯂꯁꯤꯔꯣ ꯃꯣꯏ ꯑꯅꯤꯒꯤꯁꯤꯕꯨ ꯀꯔꯝꯕ ꯃꯑꯣꯡꯅꯣꯅꯦ ꯉꯥꯏꯈꯣ ꯅꯣꯏ ꯉꯥꯏꯈꯣꯕ ꯀꯩꯅꯣ ꯇꯥꯃꯣ ꯑꯩꯈꯣꯏ ꯄꯣꯠ ꯌꯣꯟꯕ ꯆꯠꯆꯕꯅꯤ ꯀꯔꯤꯒꯤ ꯄꯣꯠ ꯌꯣꯟꯕ ꯊꯥꯖꯕꯤꯗ꯭ꯔꯒ ꯒꯥꯔꯤꯗ ꯑꯝꯇ ꯌꯦꯡꯕꯤꯌꯨ ꯀꯣꯁꯃꯦꯇꯤꯛ ꯑꯥꯏꯇꯦꯝ ꯃꯌꯥꯝ ꯌꯥꯎꯔꯤ ꯉꯁꯥꯏꯗ ꯅꯣꯏꯕꯨ ꯀꯦꯃꯦꯔꯥꯃꯦꯟꯅꯤ ꯍꯥꯏꯗꯥꯏꯅꯦ ꯑꯗꯨꯗꯤ ꯀꯤꯕꯩ ꯍꯥꯏꯖꯟꯕ ꯁꯦ ꯂꯨꯍꯣꯡꯕꯝꯁꯤꯗ ꯄꯣꯠ ꯌꯣꯟꯕ ꯆꯠꯂꯛꯏꯅꯤ ꯀꯥꯏ ꯅꯈ꯭ꯋꯥꯡꯗ ꯊꯨꯗꯦꯛꯎꯔꯣ ꯅꯣꯏ ꯍꯧꯖꯤꯛ ꯂꯩꯁꯥꯕꯤ ꯌꯥꯝ ꯂꯩꯔꯝꯒꯗ꯭ꯔꯥꯅ ꯂꯥꯛꯄꯅꯤ ꯁꯦ ꯃꯁꯤ ꯃꯆꯤꯟꯁꯦ ꯌꯥꯝ ꯊꯤꯅꯦ ꯃꯁꯦ ꯇꯥꯃꯣ ꯑꯩꯈꯣꯏꯁꯦ ꯃꯤ ꯑꯃꯈꯛ ꯊꯤꯖꯔꯛꯄꯅꯦ ꯆꯅꯨ ꯂꯦꯝꯕꯤ ꯀꯧꯕꯤ ꯅꯨꯄꯤ ꯑꯃꯈꯛ ꯑꯗꯣ ꯌꯨꯝꯁꯤꯗ ꯇꯥꯛꯂꯛꯄ ꯑꯩꯈꯣꯏꯅ ꯊꯤꯔꯤꯕ ꯃꯤꯁꯛꯇꯨꯗꯤ ꯑꯣꯟꯅ ꯂꯩꯔꯝꯃꯤ ꯋꯥꯔꯧꯕꯤꯕ ꯌꯥꯗꯦꯀꯣ ꯇꯥꯃꯣ ꯅꯈꯣꯏ ꯑꯩꯈꯣꯏ ꯏꯕꯦꯝꯃ ꯈꯪꯅꯔꯝꯃꯤ ꯍꯥꯏꯗꯨꯔꯥ ꯂꯨꯝꯕ ꯂꯥꯛꯏꯔꯣ ꯅꯠꯇꯦ ꯇꯥꯃꯣ ꯑꯩꯈꯣꯏ ꯏꯕꯦꯝꯃꯒ ꯈꯪꯅꯖꯗꯦ ꯏꯃꯥ ꯄꯣꯛꯁꯨ ꯎꯗ꯭ꯔꯤ ꯅꯣꯏ ꯀꯅꯥ ꯂꯩ ꯅꯍꯥ ꯈꯔ ꯌꯥꯝ ꯊꯨꯅ ꯊꯣꯛꯂꯛꯑꯣ ꯁꯣꯝꯗ ꯐꯔꯛ ꯌꯥꯝ ꯇꯥꯕ ꯂꯩꯌꯦꯕ ꯉꯥꯏꯈꯣ ꯅꯣꯏꯕꯣ ꯉꯥꯏꯈꯣ ꯄꯣꯠꯁꯤꯡꯗꯣ ꯅꯣꯏ ꯅꯥꯄꯥꯗ ꯌꯣꯜꯂꯨꯔꯣꯀꯣ ꯊꯧꯔꯣ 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 ꯊꯧꯔꯣ